ꯃꯁꯤ ꯆꯝꯕꯤꯁꯦ ꯊꯤ ꯐꯥꯏꯕꯝꯒ ꯈꯪꯗꯦꯍꯦ ꯂꯥꯏꯃ ꯃꯁꯤ ꯅꯨꯄꯥꯁꯦ ꯇꯥꯔꯣꯏꯗꯕꯅꯦꯕ ꯑꯩꯅ ꯁꯥꯎꯔꯛꯇꯅꯅꯦ ꯃꯥꯅ ꯆꯪꯍꯟꯅꯤꯡꯗꯕ ꯃꯣꯏ ꯏꯃꯨꯡꯁꯦ ꯊꯣꯛꯏ ꯆꯪꯖꯜꯂꯨꯅꯤꯀꯣ ꯃꯁꯤ ꯊꯣꯛꯏ ꯆꯪꯖꯜꯂꯒꯦꯗ ꯁꯣꯔꯦ ꯀꯔꯤꯅꯣ ꯀꯗꯥꯏꯗꯅꯣ ꯍꯦ ꯀꯨꯝꯗꯧꯔꯣ ꯑꯝꯇ ꯀꯩꯅꯣ ꯅꯪ ꯇꯧꯏꯗꯨꯕꯣ ꯁꯦ ꯆꯪꯒꯗꯤꯀꯣ ꯅꯪꯕꯨ ꯉꯁꯥꯏꯗꯒꯤ ꯀꯥꯏꯗ ꯂꯩꯔꯨꯒꯦ ꯑꯩꯅ ꯀꯧꯔꯤ ꯃꯌꯥꯝꯁꯤ ꯅꯪ ꯇꯥꯗ꯭ꯔꯕ ꯅꯅꯥꯗꯣ ꯑꯣ ꯇꯣꯏꯂꯦꯠ ꯆꯪꯉꯨꯕ ꯆꯪꯅꯤ ꯆꯥꯛ ꯌꯥꯝ ꯆꯥ ꯊꯤ ꯌꯥꯝ ꯐꯩ ꯍꯥꯏꯁꯤꯅꯤ ꯌꯥꯔꯦ ꯏꯕꯦꯝꯃ ꯑꯉꯥꯡꯒꯤ ꯑꯣꯏꯒꯩ ꯌꯣꯡꯆꯥꯛ ꯃꯨꯗ ꯉꯥꯎꯕꯤ ꯅꯪꯅꯁꯨ ꯑꯩꯉꯣꯟꯗ ꯆꯥꯡ ꯇꯥꯒꯗꯕ ꯅꯠꯇꯦꯀꯣ ꯌꯥꯔꯦ ꯋꯥꯊꯤ ꯉꯥꯡꯗꯅ ꯂꯩꯔꯅꯨ ꯁ꯭ꯀꯨꯜ ꯊꯦꯡꯉꯦ ꯆꯠꯂꯣ ꯂꯣꯏꯁꯜꯂꯨꯔꯣ ꯑꯗꯣ ꯄꯨꯡ ꯀꯌꯥ ꯇꯥꯒꯦ ꯄꯨꯡ 9:30 ꯇꯥꯔꯦ ꯑꯗꯨꯗꯤ ꯉꯜꯂꯤꯍꯦ ꯅꯪꯅ ꯂꯣꯏꯁꯤꯜꯂꯤꯉꯩꯗꯅꯦ ꯆꯞ ꯆꯥꯔꯅꯤ 이bungo ꯆꯠꯂꯣ ꯂꯣꯏꯁꯜꯂꯨꯔꯣ ꯑꯗꯨ ꯉꯥꯟꯕ ꯅꯪꯒꯤꯁꯨ ꯐꯨꯜ ꯑꯃ ꯂꯩꯔꯣꯗꯅ ꯆꯔꯥ ꯑꯅꯤꯁꯤꯗꯅꯦ ꯃꯄꯨꯡ ꯐꯥꯅ ꯆꯥꯖꯕ ꯍꯥꯏꯗꯅꯅꯦ ꯂꯥꯏ ꯈꯨꯔꯨꯝꯖꯔꯤꯕꯅꯤ ꯂꯥꯏꯔꯕ ꯑꯩꯅ ꯀꯥꯏꯗ ꯐꯣꯟ ꯂꯩꯗꯣꯏꯅꯣ ꯑꯗꯨꯒꯤꯁꯨ ꯃꯊꯛꯇ ꯑꯩꯈꯣꯏ ꯌꯥꯝ ꯑꯉꯥꯡ ꯑꯣꯏꯔꯤ ꯐꯣꯟ ꯄꯥꯏꯕꯩ ꯃꯇꯝꯒ ꯋꯥꯠꯂꯤꯗ ꯅꯪꯒꯤ ꯂꯥꯏꯔꯕꯗꯣ ꯄꯜꯂꯛꯑꯅꯨꯕ ꯍꯩꯃꯥ ꯂꯥꯏꯔꯕꯕꯨ ꯂꯥꯏꯔꯕ ꯍꯥꯏꯕꯅꯤ ꯂꯥꯏꯔꯃꯟꯗꯨ ꯅꯠꯇ꯭ꯔꯣ ꯒꯥꯔꯤꯐꯥꯎ ꯂꯩ ꯉꯝꯗꯗꯅ ꯅꯉꯣꯟꯗꯤ ꯄꯨꯡꯒꯤꯒ ꯍꯪꯉꯤꯗꯨꯕꯣ ꯌꯥꯔꯦꯕ ꯑꯗꯣ ꯑꯩꯅ ꯂꯩꯔꯤꯁꯦ ꯅꯪꯒꯤꯗꯃꯛꯇꯅꯦ ꯐꯔꯦꯁꯦ ꯂꯣꯏꯁꯜꯂꯨꯔꯣ ꯍꯣꯏ ꯂꯣꯏꯁꯜꯂꯨꯒꯦ ꯉꯥꯛꯇꯪ ꯉꯥꯏꯃꯨꯀꯣ ꯀꯩꯅꯣ ꯇꯧꯔꯤꯗꯨꯕꯣ ꯎꯗ꯭ꯔꯣ ꯏꯟꯖꯥꯡ ꯁꯦꯝꯃꯤꯕ ꯁ꯭ꯀꯨꯜꯒ ꯑꯝꯇ ꯆꯠꯂꯔꯣꯏꯗ꯭ꯔꯣ ꯑꯩꯗꯤ ꯂꯣꯏꯁꯤꯜꯂꯨꯔꯗꯝꯅꯦ ꯉꯁꯤꯗꯤ ꯏꯃꯥꯗꯣ ꯊꯕꯛ ꯑꯔꯨꯕ ꯆꯠꯊꯣꯛꯈꯤ ꯑꯗꯨꯅ ꯆꯥꯛ ꯊꯣꯡꯕꯤꯅꯕ ꯂꯩꯇ꯭ꯔꯦ ꯑꯩꯅ ꯊꯣꯡꯗꯣꯏꯅꯤ ꯑꯗꯨꯗꯤ ꯇꯥꯟ ꯌꯥꯝ ꯆꯥꯔꯦ ꯑꯩꯁꯨ ꯁ꯭ꯀꯨꯜ ꯆꯠꯂꯔꯣꯏꯒꯦ ꯅꯪꯒꯤ ꯃꯇꯦꯡ ꯄꯥꯡꯕ ꯑꯣꯏꯅ ꯆꯥꯛꯇꯣ ꯑꯩ ꯊꯣꯡꯕꯤꯔꯝꯃꯒꯦ ꯅꯣꯏ ꯆꯥꯛꯈꯨꯝꯗꯨ ꯉꯥꯏꯈꯣ ꯐꯝꯃꯣꯕ ꯁꯦꯝꯇ ꯏꯃꯨꯡ ꯆꯪꯕ ꯌꯥꯗꯦ ꯍꯥꯏꯔꯒ ꯅꯪꯁꯤꯗꯤ ꯑꯝꯅ ꯀꯟꯈꯠꯄꯅꯤ ꯉꯥꯏꯈꯣ ꯉꯥꯟꯕ ꯑꯩꯈꯣꯏ ꯑꯅꯤ ꯈꯪꯅꯔꯛꯏꯁꯦ ꯐꯅ ꯌꯥꯝꯗꯤ ꯀꯨꯏꯔꯦ ꯑꯗꯣ ꯉꯁꯤ ꯐꯥꯎꯕꯗ ꯅꯣꯏ ꯏꯃꯨꯡꯁꯤꯗ ꯑꯩ ꯑꯃꯨꯛ ꯐꯥꯎ ꯆꯪꯍꯟꯗ꯭ꯔꯤꯁꯦ ꯀꯩꯒꯤꯅꯣꯕ ꯑꯗꯨꯒꯤꯁꯨ ꯃꯇꯝ ꯂꯥꯛꯈꯤꯅꯤꯗ ꯏꯃꯨꯡꯁꯤꯗ ꯅꯣꯡꯃꯗꯤ ꯁꯣꯏꯗꯅ ꯑꯩꯅ ꯆꯪꯍꯟꯒꯅꯤꯗ ꯑꯗꯣ ꯏꯃꯥ ꯂꯩꯇꯕ ꯃꯇꯝꯗ ꯌꯥꯗꯦꯕ ꯀꯩꯒꯤ ꯌꯥꯗ꯭ꯔꯤꯕ ꯅꯪꯅ ꯅꯨꯄꯤ ꯑꯩꯅ ꯅꯨꯄꯥ ꯑꯗꯨꯅꯅꯤ ꯌꯥꯔꯦ ꯈꯪꯉꯦ ꯅꯪꯗꯤ ꯑꯩ ꯀꯩꯁꯨ ꯅꯨꯡꯁꯤꯕ ꯅꯠꯇꯦ ꯅꯨꯡꯁꯤꯕꯒꯤꯗꯤ ꯌꯥꯝ ꯅꯨꯡꯁꯤꯗ ꯑꯐꯥꯎꯕꯤ ꯑꯐꯥꯎꯕꯤ ꯀꯥꯏꯅ ꯅꯪ ꯈꯪꯅꯤꯕ ꯉꯁꯤꯗꯒꯤꯅꯦ ꯅꯪꯒꯤ ꯄꯨꯡ ꯑꯝꯇ ꯍꯥꯏꯔꯣꯏꯕ ꯈꯪꯅꯤꯕ ꯅꯪ ꯐꯥꯒꯤ ꯇꯧꯕꯅꯦꯍꯦ ꯀꯔꯤꯅꯣ ꯑꯗꯣ ꯄꯨꯡ ꯀꯌꯥ ꯇꯥꯔꯒꯦ ꯍꯥꯏꯔꯣꯏ ꯍꯥꯏꯔꯛꯑꯣ ꯍꯥꯏꯔꯣꯏꯌꯦ ꯍꯥꯏꯔꯣꯏ ꯃꯁꯤ ꯇꯧꯔꯤꯁꯦ ꯑꯩ ꯆꯠꯂꯦꯀꯣ ꯁꯦ ꯑꯁꯦꯡꯕꯩ ꯆꯠꯈꯤꯅꯦ ꯃꯁꯦ ꯄꯨꯡ ꯀꯌꯥ ꯇꯥꯔꯒꯦ ꯍꯥꯏꯕꯅꯦ ꯃꯁꯤ ꯅꯨꯄꯥꯁꯤꯗꯤꯕ ꯃꯥꯄꯟ ꯃꯁꯤ ꯅꯨꯄꯤꯁꯤꯗꯤ ꯉꯥꯟꯕ ꯑꯣ ꯇꯥꯔꯦ ꯉꯁꯤꯗꯤ ꯍꯦꯛꯇ ꯍꯥꯏꯔꯒꯦ ꯆꯟꯕꯤ ꯑꯩ ꯅꯪ ꯂꯥꯛꯄ ꯉꯥꯏꯃꯤꯅꯦ ꯀꯔꯤꯒꯤ ꯉꯁꯤꯗꯤ ꯅꯉꯣꯟꯗ ꯀꯩꯅꯣꯝ ꯍꯥꯏꯗꯣ ꯂꯩ ꯀꯩꯅꯣ ꯍꯥꯏꯔꯛꯑꯣ ꯑꯗꯣ ꯅꯪ ꯅꯨꯡꯁꯤꯕ꯭ꯔꯣ ꯌꯥꯝ ꯅꯨꯡꯁꯤꯌꯦ ꯑꯗꯨꯗꯤ ꯑꯩꯅ ꯍꯥꯏꯔꯛꯀꯦ ꯌꯥꯒꯗ꯭ꯔꯣ ꯌꯥꯗꯣꯏꯅꯦ ꯑꯗꯨꯗꯤ ꯆꯪꯉꯁꯤꯔꯣ ꯀꯗꯥꯏꯗ ꯏꯃꯨꯡꯗ ꯏꯃꯥ ꯂꯩꯕ꯭ꯔꯣ ꯂꯩꯇꯦ ꯑꯗꯨꯒ ꯀꯃꯥꯏꯅ ꯂꯩꯇꯕꯩꯅꯦ ꯑꯩꯅ ꯆꯪꯁꯤ ꯍꯥꯏꯁꯦ ꯁꯦ ꯂꯥꯛꯑꯣ
ꯀꯩꯅꯣ ꯃꯤ ꯅꯪꯅ ꯉꯁꯤ ꯇꯧꯔꯤꯁꯤꯕꯣ ꯆꯪꯉꯣꯕ ꯂꯥꯎꯁꯦ ꯂꯥꯛꯑꯣ ꯆꯪꯉꯣ ꯀꯥꯏꯗꯅꯣ ꯉꯥꯟꯕ ꯐꯃꯨꯡꯗ ꯍꯥ ꯑꯁ ꯐꯃꯨꯡꯗꯗꯤ ꯀꯩꯗꯧꯗꯣꯏꯕ ꯅꯪꯕꯨ ꯑꯩꯅ ꯍꯥꯏꯕ ꯌꯥꯅꯤ ꯍꯥꯏꯗꯥꯏꯅꯦ ꯂꯥꯛꯑꯣ ꯂꯥꯛꯑꯣ ꯁꯦ ꯐꯝꯃꯣꯁꯦ ꯀꯥꯈꯠꯂꯣ ꯁꯦ ꯀꯥꯈꯠꯂꯣ ꯀꯥꯈꯠꯂꯣ ꯀꯩꯗꯧꯔꯒꯦ ꯅꯣꯏ ꯁꯥꯏꯁꯦ ꯃꯩꯔꯥꯏ ꯐꯥꯕꯤꯒꯟꯗ꯭ꯔꯣ ꯀꯥꯏꯗꯩ ꯃꯔꯥ ꯐꯥꯏꯕꯤꯅꯣꯗ ꯇꯣꯔꯆ ꯂꯥꯏꯠ ꯄꯥꯏꯅꯕ ꯂꯩꯇ꯭ꯔꯀꯥꯟꯁꯤꯗ ꯑꯗꯨꯗꯤ ꯃꯩ ꯃꯨꯊꯠꯇꯕ ꯌꯥꯔꯣꯏ ꯃꯩ ꯃꯨꯊꯠꯀꯦꯀꯣ ꯀꯩꯒꯤꯅꯣ ꯃꯩ ꯃꯨꯊꯠꯇꯣꯏꯗꯨꯕꯣ ꯃꯝꯗ꯭ꯔꯗꯤ ꯅꯨꯡꯉꯥꯏꯔꯣꯏꯌꯦ ꯍꯥꯏꯔꯒꯦ ꯍꯥꯏꯔꯣ ꯉꯥꯏꯔꯦ ꯑꯁ 이디 ꯌꯥꯝ ꯏꯀꯥꯏ ꯑꯗꯥꯝ ꯄꯥꯡꯗ꯭ꯔꯗꯤ ꯊꯧꯅꯥ ꯂꯩꯇ꯭ꯔꯗꯤ ꯌꯥꯔꯣꯏꯗ ꯊꯧꯅꯥ ꯂꯩꯇꯕ ꯅꯠꯇꯤꯌꯦ ꯍꯥꯏꯕ ꯉꯝꯗꯕꯅꯤ ꯑꯗꯣ ꯍꯥꯏꯔꯣꯕꯁꯦ ꯑꯗꯨꯕꯨꯔꯣ ꯑꯩ ꯒꯥꯔꯤ ꯃꯉꯥꯟꯕꯤ ꯑꯃ ꯂꯩꯔꯨꯏ ꯇꯨ ꯍꯥ ꯁꯤꯒꯤ ꯑꯣꯏꯔꯦ ꯒꯥꯔꯤ ꯃꯉꯥꯟꯕꯤꯁꯤꯕꯨ ꯅꯪ ꯑꯝꯇ ꯎꯖꯗ꯭ꯔꯤꯕꯣ ꯉꯁꯤꯅ ꯑꯍꯥꯟꯕ꯭ꯔꯕ ꯍꯥ ꯑꯗꯨꯒꯤ ꯅꯠꯇꯦꯕ ꯅꯪꯀꯣ ꯅꯪ ꯍꯥꯏꯁꯤꯅꯤ ꯆꯠꯂꯣ ꯃꯩꯁꯦ ꯌꯥꯝ ꯊꯨꯅ ꯊꯥꯔꯛꯑꯣ ꯑꯝꯇ